ꯑꯩꯈꯣꯏꯒꯤ ꯑꯝꯕꯥꯒꯤ ꯁꯦꯀ꯭ꯔꯦꯇꯔꯤ ꯑꯩꯈꯣꯏꯒꯤ ꯁꯥꯔ ꯁꯨꯈꯤꯔꯥꯝꯅ ꯑꯩꯈꯣꯏ MP ꯏꯂꯦꯛꯁꯟ ꯃꯇꯥꯡꯗ ꯁꯨꯈꯤꯔꯥꯝꯁꯨ MP ꯑꯣꯏꯅ ꯊꯣꯛꯄꯅꯤꯅ ꯁꯨꯈꯤꯔꯥꯝꯒꯤ ꯃꯣꯠꯁꯨ ꯈꯔ ꯐꯣꯡꯗꯣꯛꯄꯤꯌꯨ ꯑꯁꯤ ꯃꯣꯖꯥꯝꯕꯨ ꯈꯣꯏꯔꯝꯖꯔꯤꯀꯣ ꯑꯍꯥꯟꯕ ꯃꯣꯛꯇꯗ ꯑꯁꯤ ꯑꯩꯍꯥꯛꯅ ꯍꯟꯗꯛ MPꯒꯤ ꯃꯤꯈꯜꯗ ꯑꯩꯅ ꯙꯔꯃꯁꯥꯂꯥ ꯀꯦꯟꯗ꯭ꯔꯒꯤ ꯆꯣꯡꯊꯣꯛꯄꯁꯤ ꯃꯌꯥꯝꯅ ꯁꯍꯣꯖꯣꯛ ꯄꯤꯅꯔꯣ ꯑꯁꯤꯒꯨꯝꯕ ꯃꯅꯤꯄꯨꯔꯒꯤ ꯆꯥꯎꯈꯠꯇꯕꯒꯨꯝꯕ ꯂꯩꯕ ꯈꯣꯠꯄ ꯃꯌꯥꯝꯁꯤ ꯑꯩꯅ ꯚꯣꯠ ꯀꯥꯔꯒꯗꯤ ꯑꯁꯤ MPꯒꯤ ꯊꯥꯛꯇ ꯄꯨꯈꯠꯂꯒ ꯑꯁꯤ ꯁꯦꯟꯇ꯭ꯔꯦꯜꯗ ꯑꯩꯅ ꯌꯥꯝ ꯀꯟꯅ ꯂꯥꯎꯒꯦ ꯈꯜꯂꯦꯀꯣ ꯑꯁꯤ ꯈꯨꯗꯝ ꯑꯣꯏꯅ ꯍꯥꯏꯔꯨꯕ ꯃꯇꯝꯗ ꯑꯩꯈꯣꯏꯒꯤ ꯊꯣꯛꯏꯕ ꯏꯔꯥꯡ ꯄꯂꯥꯡꯒꯨꯝꯕ ꯃꯌꯥꯝ ꯂꯩꯔꯦꯀꯣ ꯑꯁꯤ ꯊꯥꯕꯜꯒꯨꯝꯕ ꯆꯣꯡꯕꯗ ꯁꯤꯔꯤꯟꯒꯨꯝꯕ ꯊꯤꯟꯕ ꯈꯣꯠꯄ ꯑꯁꯤ ꯇꯧꯕ ꯈꯣꯠꯄ ꯃꯌꯥꯝ ꯑꯃ ꯂꯩꯔꯦꯀꯣ ꯑꯁꯤꯒꯨꯝꯕ ꯃꯌꯥꯝꯁꯤ ꯂꯣꯏꯅ ꯃꯨꯠꯊꯠꯂꯒꯦ ꯈꯜꯂꯦ ꯑꯗꯨꯒ ꯑꯩꯈꯣꯏꯒꯤ ꯑꯁꯤ ꯏꯃꯥꯒꯤ ꯗꯨꯔꯒꯥ ꯄꯨꯖꯥ ꯍꯔꯥꯎꯕꯗ 이마기 두르가 부자 하라우보다 아시 로이나 거의 축철러가 아시군바 거기 부자군바 하라우보다 오이나 거의 인조이 떠오미나세 칼레 아시군바 떠오래도 아이기 이파코 아이기 이파 거의 안바기 올 마니푸르 비하리 에소시에이션 비아시 라무카카 아이기 이파나 아시 얌나와나 아시기 돌머설라다 토복군바 떠오르가 비하르기 라가 마나군바 연덕컷거 떠오르가 아시 코카군바 콜라가 아시기 마니푸르다 맘마 코이나 아시 얌나 도미네트 떠오래 아두나 인가시 돌머설라 켄드르기 아시 미칼로이나 아이 총톡방하메 아시 잠나 하라오래 아코이기 메테 마사군보도 कोई संगोगुंबो जामना लेरे हैं आसिगी आइना वोट कारगति आसिगी लेगे पार्लियामेंट आइना फामगति आसि मणिपुर की सौथरी ब मायामसी आइना लोइना मेखत के खले अदुना आइंगोंदा वोट पिरो आइगी मोरकादी मजामसी खंगे आइगी मोरकादी धर्मशाला याम साउना थेतपनि थेलागारी गे को मथोक तो लोंगी सगाइबा मफमबनि आइगे नौपा मदु आइगी कैनोरे मोरकारे आइंगोंदा वोट पिबेरो जय हिंद जय आई कोई भारत की तो खाइने तावा जादे जय हिंद